ꯑꯣ ꯃꯥꯏ ꯒꯣꯗ, ꯅꯣꯡ ꯇꯥꯔꯦ꯫ ꯑꯩꯈꯣꯏꯒꯤ ꯚꯥꯃꯣꯟꯁꯤꯗ ꯂꯩꯖꯔꯦ꯫ ꯕꯤꯔꯌꯥꯅꯤ ꯊꯣꯡꯕꯒꯤ ꯚꯥꯃꯣꯟꯁꯤꯗ ꯂꯩꯖꯔꯦ꯫ ꯊꯣꯡꯕ ꯍꯩꯒꯗ꯭ꯔꯥ ꯍꯥꯏꯕ? ꯅꯪ ꯑꯩꯒꯤ ꯃꯃꯥꯒꯤ ꯕꯥꯔꯗꯦꯗ ꯀꯩ ꯒꯤꯐ ꯄꯤꯗꯣꯏꯅꯣ ꯍꯪꯉꯨ꯫ ꯑꯩ ꯈꯪꯗꯦ, ꯁꯦ ꯅꯪ ꯍꯥꯏꯌꯣ꯫ ꯅꯪ ꯍꯪꯉꯨ ꯍꯥꯏꯕ ꯃꯄꯥꯗ꯫ ꯑꯩꯒꯤ ꯕꯥꯔꯗꯦ ꯒꯤꯐ꯫ ꯕꯥꯔꯗꯦ ꯒꯤꯐ꯫ ꯒꯨꯗ ꯏꯚꯤꯅꯤꯡ ꯃꯌꯥꯝ꯫ ꯃꯌꯥꯝ, ꯉꯁꯤꯒꯤ ꯚꯤꯗꯤꯑꯣꯁꯤꯗꯤꯀꯣ, ꯕ꯭ꯂꯣꯒꯁꯤꯗꯤ ꯉꯁꯤꯒꯤ ꯑꯗꯨꯝ ꯏꯚꯤꯅꯤꯡꯗ ꯑꯣꯏꯅ ꯍꯧꯖꯔꯦ꯫ ꯑꯗꯣ ꯃꯌꯥꯝ, ꯉꯁꯤꯁꯦ ꯑꯩꯒꯤ ꯀꯔꯤꯅꯣ ꯍꯥꯏꯕꯗ, ꯉꯁꯤꯁꯦ ꯑꯩꯒꯤ ꯕꯥꯔꯗꯦ ꯅꯨꯃꯤꯠꯅꯤ꯫ ꯑꯗꯣ ꯕꯥꯔꯗꯦ ꯅꯨꯃꯤꯠꯁꯤꯗ ꯀꯩꯀꯩ ꯇꯧꯕ ꯍꯥꯏꯕꯗꯨꯁꯨ ꯃꯌꯥꯝꯗꯁꯨ ꯑꯩ ꯑꯗꯨꯝ ꯂꯤꯖꯔꯒꯦ꯫ ꯑꯗꯣ ꯀꯦꯛ ꯃꯆꯥ ꯑꯃ ꯇꯧꯔꯒ ꯀꯛꯁꯤꯔꯥ ꯍꯥꯏꯅ ꯈꯜꯂꯤ꯫ ꯑꯗꯣ ꯋꯦꯗꯔꯁꯤꯒꯤ ꯃꯇꯨꯡ ꯏꯟꯅꯁꯨ ꯇꯧꯔꯛꯇꯣꯏꯅꯦ꯫ ꯑꯗꯣ ꯋꯦꯗꯔꯁꯦ ꯁꯤꯒꯤꯁꯦ ꯉꯥꯏꯍꯥꯛꯇꯪ ꯆꯦꯟꯖ ꯑꯣꯏꯌꯦꯕ꯫ ꯍꯟꯗꯛꯇꯤ ꯌꯥꯝꯅ ꯅꯣꯡ ꯆꯨꯕꯁꯦ ꯂꯦꯞꯇꯦꯕꯀꯣ꯫ ꯑꯗꯣ ꯉꯔꯥꯡ ꯅꯍꯥꯟꯗꯤ ꯑꯗꯨꯝ ꯅꯣꯡꯁꯦ ꯍꯥꯡꯉꯦ, ꯉꯁꯤꯁꯨ ꯍꯥꯡꯉꯦ꯫ ꯑꯗꯣ ꯑꯃꯨꯛꯃꯨꯛꯁꯨ ꯑꯗꯨꯝ ꯃꯔꯛ ꯃꯔꯛꯇ ꯆꯨꯕ ꯌꯥꯎꯋꯦꯕꯀꯣ꯫ ꯑꯗꯨꯅꯦ, ꯑꯗꯣ ꯋꯦꯗꯔꯁꯤꯒꯤ ꯃꯇꯨꯡ ꯏꯜꯂꯒ ꯄꯣꯠ ꯆꯩ ꯀꯩꯀꯥꯗꯣ ꯂꯩꯕ ꯆꯠꯇꯣꯏꯅꯦꯕꯀꯣ꯫ ꯃꯄꯥꯁꯨ ꯃꯥꯁꯨ ꯊꯕꯛꯇꯣ ꯆꯠꯈꯤꯕꯅꯤꯅ ꯃꯇꯝꯗꯣ ꯍꯥꯏꯗꯤ ꯐꯪꯗꯦꯅꯀꯣ꯫ ꯑꯗꯨꯅ ꯁꯟꯗꯥꯒꯤꯗꯨꯒ ꯌꯦꯡꯒꯅꯤ, ꯅꯣꯡꯁꯦꯒꯤ ꯃꯇꯨꯡ ꯏꯟꯅ ꯇꯧꯔꯒ꯫ ꯑꯗꯣ ꯍꯥꯏꯗꯤ ꯂꯩꯕ ꯆꯠꯄ ꯌꯥꯕ꯭ꯔꯥ ꯌꯥꯗꯕ꯭ꯔꯥ ꯍꯥꯏꯗꯣ ꯈꯪꯒꯅꯤ꯫ ꯑꯗꯣ ꯃꯌꯥꯝꯁꯨ ꯁꯨꯝ ꯌꯦꯡꯃꯤꯟꯅꯁꯦꯕꯀꯣ꯫ ꯉꯁꯤꯒꯤ ꯕ꯭ꯂꯣꯒ ꯃꯆꯥ ꯑꯃ ꯑꯗꯨꯝ ꯁꯦꯝꯖꯔꯛꯀꯦꯅ ꯇꯧꯖꯕꯅꯤ ꯕꯥꯔꯗꯦꯒꯤ꯫ ꯑꯗꯣ ꯃꯌꯥꯝꯁꯨ ꯅꯨꯡꯁꯤ ꯅꯨꯡꯁꯤꯕ ꯋꯤꯁ ꯄꯤꯕꯤꯔꯝꯃꯣ ꯑꯩꯒꯤ ꯕꯥꯔꯗꯦ ꯅꯨꯃꯤꯠꯁꯦ ꯑꯁꯤꯗ꯫ A few minutes later. ꯑꯣ ꯃꯥꯏ ꯒꯣꯗ, ꯅꯣꯡ ꯇꯥꯔꯦ, ꯅꯣꯡ ꯇꯥꯔꯦ, ꯅꯣꯡ ꯇꯥꯔꯦ꯫ ꯀꯩꯅꯣ ꯇꯧꯔꯤꯁꯤꯕꯨ? ꯅꯣꯡ ꯇꯥꯊꯔꯛꯑꯦ ꯇꯧꯔꯤꯁꯦ, ꯌꯦꯡꯉꯨꯁꯤ ꯃꯌꯥꯝ꯫ ꯇꯥꯕ꯭ꯔꯣ? ꯑꯅꯦ, ꯑꯩꯒꯤ ꯕꯥꯔꯗꯦ ꯀꯔꯤ ꯒꯤꯐ ꯇꯧꯔꯤꯒꯦ? ꯅꯣ? ꯄꯄꯥꯗ ꯑꯩꯒꯤ ꯃꯃꯥꯒꯤ ꯕꯥꯔꯗꯦꯗ ꯀꯩ ꯒꯤꯐ ꯄꯤꯗꯣꯏꯅꯣ ꯍꯪꯉꯨ꯫ ꯈꯪꯗꯦ꯫ ꯑꯩ ꯈꯪꯗꯦ, ꯁꯦꯅꯥ ꯍꯥꯏꯔꯒ꯫ ꯅꯪ ꯍꯪꯉꯨ ꯍꯥꯏꯕ ꯄꯄꯥꯗ꯫ ꯄꯄꯥꯁꯦ ꯂꯩꯕꯨ ꯂꯩꯊꯣꯔꯛꯇꯦꯅꯦ꯫ ꯑꯗꯩ ꯑꯩ ꯃꯄꯥꯗ ꯍꯪꯉꯨ꯫ ꯀꯔꯤ? ꯀꯩ ꯍꯥꯏꯕ? ꯑꯩ ꯃꯄꯥꯗ ꯍꯪꯉꯨ ꯅꯪ ꯍꯥꯏꯕ꯫ ꯑꯩ ꯃꯄꯥꯗ ꯍꯪꯉꯣꯏ ꯑꯩ ꯇꯥꯗꯣꯏ꯫ ꯀꯩꯅꯣ ꯑꯩ ꯃꯄꯥꯗ ꯍꯪꯉꯣꯏ ꯍꯥꯏꯕꯨ? ꯅꯪꯒꯤ ꯄꯄꯥꯅꯤꯅꯦ꯫ ꯇꯥꯕ꯭ꯔꯣ? ꯕꯥꯔꯗꯦ ꯀꯩ ꯒꯤꯐ ꯄꯤꯗꯣꯏꯒꯦ? ꯋꯤꯁ ꯇꯧꯔꯒꯇ ꯌꯥꯕ꯭ꯔꯥꯅꯦ? ꯕꯥꯔꯗꯦ ꯒꯤꯐ ꯄꯤꯔꯣꯏꯗ꯭ꯔꯣ? ꯍꯥꯅꯦ? ꯌꯥꯕ? ꯂꯣꯠꯅ ꯊꯝꯃꯤꯔꯣ? ꯑꯌꯥ, ꯀꯩ ꯋꯥꯅꯣꯅꯦ? ꯕꯥꯔꯗꯦ ꯒꯤꯐ ꯄꯤꯔꯣ꯫ ꯑꯩꯒꯤ ꯕꯥꯔꯗꯦ ꯒꯤꯐ꯫ ꯕꯥꯔꯗꯦ ꯒꯤꯐ꯫ ꯑꯗꯣ ꯃꯌꯥꯝ, ꯉꯁꯤꯗꯤ ꯑꯩꯒꯤ ꯕꯥꯔꯗꯦꯅꯤꯅ ꯈꯤꯇꯪ ꯃꯃꯥꯏꯁꯦ ꯈꯤꯇꯪꯗꯤ ꯀꯦꯁꯜꯂꯦ꯫ ꯑꯗꯣ ꯌꯥꯝꯅꯕꯨꯗꯤ ꯀꯦꯔꯔꯣꯏ, ꯑꯗꯨꯝ ꯈꯔ ꯀ꯭ꯔꯤꯝ ꯀꯩꯀꯥ ꯇꯩꯔꯦ, ꯈꯤꯇꯪ ꯐꯖꯅꯕ ꯍꯥꯏꯗꯅ ꯀꯦꯔ ꯈꯣꯠꯂꯒ ꯑꯗꯨꯝ ꯕꯥꯔꯗꯦꯒꯤ ꯀꯦꯛ ꯀꯛꯅꯕ ꯍꯥꯏꯅ ꯇꯧꯕꯅꯦ꯫ ꯃꯆꯥꯒꯤ ꯄꯄꯥꯁꯨ ꯕꯥꯔꯗꯦꯒꯤ ꯀꯦꯛ ꯂꯧꯕ ꯆꯠꯈꯤꯑꯕꯀꯣ, ꯑꯗꯨꯗꯒꯤ ꯆꯤꯛꯀꯟꯁꯨ ꯄꯨꯔ ꯂꯥꯛꯀꯅꯤ꯫ ꯑꯗꯣ ꯁꯤꯁꯤꯗ ꯑꯩꯅ ꯀꯟꯁꯤꯂꯔꯒ ꯀꯩꯀꯥ ꯇꯩꯔꯦ꯫ ꯌꯥꯝꯅꯕꯨꯗꯤ ꯍꯩꯖꯄꯣꯟꯇꯦ ꯀꯦꯕꯁꯦ, ꯑꯗꯨꯝ ꯁꯤꯝꯄꯜꯗ ꯌꯥꯝꯅ ꯆꯝꯅ ꯀꯦꯖꯗꯣꯏꯅꯤ꯫ ꯏꯆꯥꯅꯨꯄꯥꯁꯤꯅ ꯃꯅꯥꯛꯁꯤꯗ ꯍꯣ ꯆꯪꯉꯒ ꯇꯧꯔꯤꯁꯦ, ꯃꯥ ꯇꯧꯒꯦ, ꯃꯥ ꯇꯧꯒꯦꯅ ꯍꯣ ꯑꯩꯉꯣꯟꯗ ꯑꯃꯨꯛ ꯁꯣꯔ ꯅꯩꯕꯩ ꯋꯥꯅꯤꯗ꯫ ꯑꯗꯣ ꯃꯥꯅ ꯑꯃꯨꯛ ꯁꯤ ꯇꯧꯔꯤꯁꯦ ꯑꯃꯨꯛ ꯑꯩꯉꯣꯟꯗ, ꯑꯩꯅ ꯃꯦꯀꯞ ꯇꯧꯔꯤꯉꯩꯁꯤꯗ ꯉꯥꯏꯍꯥꯛꯇꯪꯁꯤꯗ ꯃꯥꯅ ꯌꯦꯠꯈꯤꯕ ꯃꯌꯥꯝꯁꯦ ꯑꯩꯅ ꯑꯣꯟꯊꯣꯛꯅ ꯋꯥꯅ ꯍꯣꯠꯅꯈꯤꯀꯣ꯫ ꯁꯤꯗ ꯂꯩꯔꯦ ꯑꯩꯒꯤ ꯐꯥꯏꯅꯦꯜ ꯂꯨꯛ꯫ ꯁꯤꯗ ꯑꯩꯒꯤ ꯗ꯭ꯔꯦꯁꯁꯦ ꯁꯤ ꯑꯣꯏꯅ ꯁꯦꯠꯂꯦ꯫ ꯗ꯭ꯔꯦꯁꯁꯦ ꯁꯤ ꯑꯣꯏꯅ ꯁꯦꯠꯂꯦ꯫ ꯃꯁꯝꯁꯤꯁꯨ ꯁꯨꯃꯥꯏꯅ ꯄꯨꯈꯠꯂꯦ꯫ ꯂꯥꯡꯈ꯭ꯔꯦꯕꯣ꯫ ꯒꯦꯟꯖꯤ ꯂꯩꯔꯝꯒꯅꯤ꯫ ꯁꯨꯃꯥꯏꯅ ꯇꯧꯋꯤ ꯃꯌꯥꯝ꯫ ꯀꯦꯕꯁꯤꯗꯤ ꯌꯥꯝꯅ ꯆꯝꯅ ꯑꯗꯨꯝ ꯀꯦꯖꯕꯅꯦ꯫ ꯌꯦꯡꯉꯨ, ꯄꯥꯛꯀ ꯌꯥꯎꯖꯗꯕꯅꯤ꯫ ꯋꯥꯎ, ꯉꯁꯤꯗꯤ ꯆꯤꯛꯀꯟ ꯕꯤꯔꯌꯥꯅꯤ ꯇꯧꯊꯔꯅꯤ꯫ ꯂꯦꯒ ꯄꯤꯁ ꯉꯥꯛꯇ ꯄꯨꯔꯛꯑꯦ꯫ Leg piece, chicken leg piece biryani ꯍꯥꯏꯇꯥꯔꯦꯀꯣ꯫ ꯀꯦꯖꯤ ꯀꯌꯥꯅꯦꯕ? ꯀꯦꯖꯤ 1.5꯫ ꯀꯦꯖꯤ 1.5 ꯄꯨꯊꯔꯦ꯫ ꯑꯗꯣ ꯀꯦꯛꯇꯤ ꯄꯨꯔꯛꯇꯦ, ꯀꯦꯛ ꯑꯃꯨꯛ ꯂꯧꯗꯣꯏꯔꯣ? ꯁꯤꯗ ꯂꯩꯔꯦ, ꯉꯁꯤꯗꯤ ꯍꯥꯎꯔꯅꯤ꯫ 12 seconds later. ꯃꯩ ꯀꯦꯛ ꯄꯨꯔꯛꯀꯦ꯫ ꯑꯩ ꯚꯦꯀꯦꯁꯟ ꯂꯣꯏꯔꯦ꯫ ꯃꯌꯥꯝ ꯀꯦꯛ ꯀꯛꯄ ꯍꯧꯔꯒꯦ꯫ ꯁꯤꯝꯄꯜꯗ ꯑꯩꯈꯣꯏ ꯐꯦꯃꯤꯂꯤꯗ ꯑꯗꯨꯝ ꯆꯝꯅ ꯁꯨꯝ ꯇꯧꯖꯕꯅꯤ ꯃꯌꯥꯝ꯫ ꯁꯤ ꯑꯗꯨꯝ ꯍꯥꯞꯆꯤꯟꯖꯔꯒꯦ꯫ ꯂꯥꯎ, ꯂꯥꯎ꯫ ꯍꯦꯄꯤ ꯕꯥꯔꯊꯗꯦ ꯆꯨꯝꯃꯣ ꯁꯤꯗ꯫ ꯆꯨꯝꯃꯣ ꯃꯁꯤꯁꯤꯒ꯫ ꯄ꯭ꯂꯥꯁꯇꯤꯛꯇ ꯍꯦꯄꯤ ꯕꯥꯔꯊꯗꯦ ꯀꯩꯅꯣꯗꯤ꯫ ꯍꯦꯄꯤ ꯕꯥꯔꯊꯗꯦ ꯇꯦꯛ꯫ ꯀꯥꯏꯅꯣꯅꯦ ꯍꯦꯄꯤ ꯕꯥꯔꯊꯗꯦ ꯏꯕꯗꯣ ꯀꯥꯏꯗ ꯇꯧꯔꯒꯦꯅꯦ? ꯄꯨꯂꯞ ꯍꯧꯖꯤꯜꯂꯨ꯫ ꯁꯤꯗ ꯊꯝꯃꯣ꯫ ꯊꯝꯃꯣ, ꯊꯝꯃꯣ꯫ ꯂꯥꯎ, ꯂꯥꯎ, ꯃꯌꯨꯝꯗ ꯂꯥꯎ, ꯂꯥꯎ, ꯂꯥꯎ꯫ ꯑꯔꯦ꯫ ꯃꯃꯥꯗ ꯍꯦꯄꯤ ꯕꯥꯔꯊꯗꯦ ꯍꯥꯏꯔꯣ꯫ ꯍꯦꯄꯤ ꯕꯥꯔꯊꯗꯦ ꯍꯥꯏꯔꯣ꯫ ꯍꯦꯄꯤ ꯕꯥꯔꯊꯗꯦ ꯇꯧꯔꯣ꯫ Happy birthday to you. Happy birthday to you. Happy birthday, mommy. Thank you. Happy birthday to me. ꯆꯠꯂꯣ꯫ ꯑꯣ, ꯃꯃꯥꯒ ꯄꯨꯟꯅ꯫ ꯑꯣ, ꯃꯃꯥꯒ ꯄꯨꯟꯅ, ꯃꯃꯥꯒꯤꯅꯤ꯫ ꯃꯃꯥꯒꯤ ꯕꯥꯔꯊꯗꯦ꯫ ꯑꯩ ꯃꯊꯟꯇ ꯇꯧꯒꯦ꯫ ꯑꯗꯨ ꯃꯃꯥꯁꯨ ꯃꯈꯨꯠ ꯄꯥꯏꯒꯦ ꯅꯪ꯫ हम तीनों एक साथ। ꯄꯨꯔꯥ꯫ ꯁꯨꯃꯥꯏꯅꯅꯦ, ꯁꯨꯃꯥꯏꯅꯀꯣ, ꯁꯨꯃꯥꯏꯅ, ꯁꯨꯃꯥꯏꯅ ꯇꯧꯗꯣꯏꯕ꯫ ꯈꯪꯉꯕ? ꯌꯥꯔꯦ꯫ ꯌꯦꯁ꯫ ꯌꯦ꯫ ꯌꯦ꯫ ꯌꯥꯔꯦ, ꯌꯥꯔꯦ꯫ ꯇꯥꯃꯣꯁꯨ ꯑꯣꯏꯅ ꯄꯨꯔꯛꯀꯗꯣꯏ ꯃꯈꯨꯠꯅ ꯄꯥꯏꯗꯣꯏꯅꯤ꯫ ꯄꯥꯏ, ꯄꯥꯏ꯫ ꯑꯩꯒꯤ ꯕꯥꯔꯊꯗꯦꯗ ꯑꯩ ꯍꯥꯟꯅ ꯏꯗꯅ ꯃꯃꯥ ꯍꯥꯟꯅ ꯏꯔꯤꯅꯦ ꯑꯩꯉꯣꯟꯗꯗꯤ꯫ ꯅꯥ, ꯑꯩ ꯏꯟꯒꯅꯤ꯫ ꯑꯣ, ꯁꯦ꯫ ꯑꯃꯨꯛ ꯍꯦꯟꯅ ꯃꯥꯅꯦ, ꯀ꯭ꯔꯤꯝ ꯅꯠꯇꯕꯤ ꯏꯟꯖꯜꯂꯛꯑꯦ꯫ ꯃꯃꯥꯅ ꯑꯃꯨꯛ ꯏꯟꯕꯤꯒꯦ꯫ ꯀ꯭ꯔꯤꯝ ꯅꯠꯇꯕꯤ꯫ ꯉꯥꯏꯈꯣ꯫ ꯑꯦ, ꯃꯥ ꯃꯁꯝ ꯁꯨꯝ ꯆꯠꯂꯦ꯫ ꯑꯦ, ꯌꯥꯔꯦ, ꯌꯥꯔꯦ꯫ ꯐꯔꯦ, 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 ꯐꯔꯦ꯫ ꯑꯗꯣ ꯑꯩꯈꯣꯏ ꯁꯤꯗ ꯑꯃꯨꯛ ꯑꯩꯈꯣꯏ ꯑꯍꯨꯝ ꯐꯝꯃꯒ ꯀꯦꯛꯁꯦ ꯉꯥꯏꯍꯥꯛ ꯆꯥꯔꯦ, ꯐꯝꯃꯒ ꯆꯥꯊꯣꯛꯑꯦ ꯀꯦꯛꯁꯦ꯫ ꯑꯗꯨꯝ ꯍꯥꯎꯋꯦ, ꯑꯗꯣ ꯀ꯭ꯔꯤꯝꯅ ꯌꯥꯝꯅ ꯃꯝꯃꯦ꯫ ꯑꯣ, ꯗꯤꯞ ꯌꯥꯎꯗꯦ꯫ ꯀꯦꯛꯇꯤ ꯀꯛꯄ ꯂꯣꯏꯔꯦ, ꯕꯥꯔꯗꯦ ꯒꯤꯐ ꯀꯗꯥꯏ? ꯒꯤꯐ ꯄꯨꯔꯛꯑꯣ, ꯒꯤꯐ ꯄꯨꯊꯣꯔꯛꯑꯣ꯫ ꯕꯥꯔꯗꯦ ꯒꯤꯐ ꯄꯤꯔꯛꯑꯣ꯫ ꯉꯥꯏꯔꯝꯃꯤ ꯉꯁꯥꯏꯗꯩ꯫ ꯄꯨꯔꯛꯑꯣ, ꯄꯨꯔꯛꯑꯣ꯫ ꯃꯃꯤꯡ ꯎꯏꯁꯜ ꯂꯩꯔꯦ꯫ ꯑꯩꯒꯤꯗꯤ ꯂꯥꯛꯑꯦ ꯅꯍꯥꯟ ꯑꯩ꯫ ꯅꯪꯁꯨ ꯃꯃꯤꯡ ꯎꯏꯁꯜꯂꯣ꯫ ꯄꯄꯥꯅ ꯒꯤꯐ ꯄꯤꯗꯧꯔꯦꯀꯣ꯫ ꯀꯔꯤ ꯒꯤꯐꯅꯣ ꯈꯪꯗꯦ꯫ ꯁꯦ, ꯃꯆꯥꯊꯣꯏꯒꯤꯅꯤ꯫ ꯃꯆꯥꯊꯣꯏꯒꯤ ꯒꯤꯐ꯫ ꯋꯥꯎ꯫ ꯄꯄꯥ, thank you ꯍꯥꯏꯈ꯭ꯔꯕꯣ? ꯀꯩꯅꯣ ꯁꯦ? Thank you. Thank you. ꯑꯩꯒꯤ ꯄꯤꯔꯒ ꯃꯥꯒꯤ ꯄꯤꯗ꯭ꯔꯗꯤ ꯃꯥ ꯍꯧꯖꯤꯛ ꯁꯥꯎꯔꯛꯀꯅꯦꯕ, ꯑꯗꯨꯅ ꯃꯥꯒꯤ ꯄꯨꯕꯤꯔꯛꯄꯅꯦ꯫ ꯑꯁꯤ ꯃꯃꯤꯡ꯫ ꯑꯗꯨꯅ ये बड़ा सा, ये बड़ा सा क्यों दिया? ꯀꯩꯅꯣ ꯁꯦ? ꯑꯌꯥ, ꯑꯌꯥ꯫ ꯑꯣꯏꯃꯥ, ꯑꯩꯅ ꯄꯥꯝꯖꯕ ꯐꯨꯔꯤꯠꯇꯨꯅꯤꯅꯦ꯫ ꯑꯩꯅꯅꯦ ꯃꯉꯣꯟꯗ ꯍꯥꯏꯕꯅꯦꯕ, ꯈꯪꯉꯕ? ꯑꯩꯅ ꯑꯣꯟꯂꯥꯏꯟꯗꯒꯤ ꯑꯁꯤ ꯑꯝꯇꯪ ꯀꯛꯆꯒꯦ, ꯑꯩꯒꯤ ꯕꯥꯔꯗꯦ ꯒꯤꯐ ꯄꯤꯌꯨ, ꯕꯥꯔꯗꯦ ꯒꯤꯐ ꯄꯤꯌꯨ ꯍꯥꯏꯅ ꯍꯥꯏꯕꯅꯦꯕ꯫ ꯃꯥ ꯍꯨꯔꯥꯟꯂꯒ ꯀꯛꯂꯒ ꯂꯩꯔꯝꯃꯦ꯫ ꯌꯥꯝ ꯍꯔꯥꯎꯋꯦ꯫ ꯌꯥꯝ ꯍꯔꯥꯎꯋꯦ꯫ ꯑꯩꯅ ꯄꯥꯝꯖꯕ, ꯑꯩꯅ ꯃꯉꯣꯟꯗ ꯍꯥꯏꯕꯅꯦꯕꯀꯣ, ꯑꯁꯤꯁꯦ ꯐꯨꯔꯤꯠꯁꯦ, ꯑꯩꯅ ꯁꯤꯁꯦ ꯀꯛꯄꯤꯌꯨ, ꯀꯛꯄꯤꯌꯨ ꯍꯥꯏꯅ ꯍꯥꯏꯕꯅꯦꯕ ꯑꯣꯟꯂꯥꯏꯟꯗꯒꯤ꯫ ꯑꯩ ꯕꯥꯔꯗꯦ ꯒꯤꯐ ꯄꯤꯔꯛꯑꯣ, ꯄꯤꯕꯤꯌꯨ ꯍꯥꯏꯅ ꯍꯥꯏꯕꯅꯦꯕ꯫ ꯑꯗꯣ ꯃꯥ ꯍꯨꯔꯥꯟꯂꯒ ꯇꯧ ꯂꯩꯔꯝꯃꯤ꯫ ꯅꯪ ꯀꯔꯝꯕ ꯃꯇꯝꯗ ꯍꯨꯔꯥꯟꯂꯒ ꯇꯧ ꯂꯩꯔꯝꯃꯤꯅꯣ? ꯀꯩ ꯅꯨꯃꯤꯠ ꯂꯥꯛꯏꯅꯣ ꯁꯦ? ꯍꯥ? ꯀꯩ ꯅꯨꯃꯤꯠ ꯂꯥꯛꯏꯅꯣꯕ? ꯉꯔꯥꯡ ꯄꯨꯔꯛꯏꯅꯤ꯫ Thank you. Thank you. Thank you. ꯑꯁꯤꯅ ꯀꯩꯅꯣ ꯌꯦꯡꯒꯦ꯫ Thank you, Papa. Thank you, Papa. ꯁꯤꯃꯁꯨ ꯄꯤꯕꯤꯔꯦ꯫ ये क्या है? ꯁꯤꯁꯨ ꯀꯩꯅꯣ ꯍꯥꯡꯗꯣꯛꯑꯒ ꯌꯦꯡꯁꯤ꯫ ओह, मेरा फेवरेट। ꯑꯣ, ꯋꯥꯎ꯫ ꯑꯣꯖꯥꯒꯤ ꯇꯤꯐꯤꯟ ꯄꯨꯕꯤꯔꯦ, ꯇꯤꯐꯤꯟ꯫ ꯃꯥꯅ ꯅꯍꯥꯟꯃꯨꯛ ꯑꯁꯤꯗ ꯀꯦꯟꯇꯤꯟꯗꯒꯤ ꯃꯥꯅꯅꯦꯀꯣ, ꯏꯆꯥꯅꯨꯄꯥꯁꯤꯅ ꯑꯁꯤ ꯄꯥꯝꯖꯩ, ꯑꯁꯤ ꯄꯥꯝꯖꯩ ꯂꯧꯒꯦꯅ ꯍꯥꯏꯕꯅꯦꯕ꯫ ꯑꯗꯣ ꯑꯣꯖꯥꯒꯤ ꯄꯄꯥꯅ ꯂꯧꯕꯤꯔꯛꯑꯦ꯫ ꯄꯄꯥ, thank you ꯍꯥꯏꯔꯣ꯫ Thank you. ꯑꯁꯤꯅ, ꯑꯁꯤ ꯄꯤꯔꯣ, ꯀꯥꯕꯤ ꯄꯤꯔꯣ, ꯑꯁꯤ ꯄꯤꯔꯣ꯫ ꯑꯩ ꯌꯥꯝ ꯈ꯭ꯋꯥꯏꯗꯒꯤ ꯄꯥꯝꯖꯕ, ꯑꯩꯒꯤ ꯐꯨꯔꯤꯠꯁꯦ ꯌꯥꯝ ꯄꯥꯝꯖꯈ꯭ꯔꯦ꯫ ꯑꯗꯣ ꯃꯌꯥꯝ ꯂꯧꯊꯣꯛꯑꯒ ꯂꯤꯠꯂꯒ ꯌꯦꯡꯍꯜꯂꯛꯀꯦꯕꯀꯣ, ꯀꯃꯥꯏ ꯀꯃꯥꯏ ꯇꯧꯒꯦ ꯍꯥꯏꯗꯣ꯫ ꯅꯪꯒꯤꯁꯨ ꯄꯥꯝꯖꯕ ꯇꯤꯐꯤꯟ ꯐꯪꯖꯔꯦ꯫ ꯃꯥꯅ ꯇꯤꯐꯤꯟꯁꯦ ꯅꯍꯥꯟ ꯂꯧꯒꯦ, ꯂꯧꯒꯦ, ꯂꯧꯒꯦꯅ ꯑꯩꯉꯣꯟꯗ ꯌꯥꯝ ꯀꯟꯅ ꯉꯥꯡꯉꯝꯃꯦꯕ꯫ ꯇꯥꯕ꯭ꯔꯦ, ꯄꯥꯝꯖꯈ꯭ꯔꯦ ꯃꯥ꯫ ꯑꯗꯨ ꯅꯪ ꯁ꯭ꯀꯨꯜꯗ ꯄꯨꯕ ꯌꯥꯕ ꯇꯤꯐꯤꯟꯗꯤ ꯅꯠꯇꯦ꯫ Water. ꯗꯦꯡ, ꯗꯦꯡ, ꯗꯦꯡ꯫ ꯁꯤꯁꯨ ꯂꯧꯊꯣꯛꯑꯣ꯫ ꯗꯦꯡ꯫ Wow, yeah. ꯑꯣ, ꯑꯩꯅ ꯍꯥꯏꯗ꯭ꯔꯥ, ꯐꯣꯇꯣ ꯐ꯭ꯔꯦꯝ ꯑꯣꯏꯔꯝꯒꯅꯤ ꯍꯥꯏꯅ꯫ ꯋꯥꯎ, ꯑꯩꯈꯣꯏ ꯐꯦꯃꯤꯂꯤꯒꯤ ꯐꯣꯇꯣ ꯐ꯭ꯔꯦꯝ ꯖꯥꯔꯦ, ꯖꯥꯔꯦ꯫ ꯑꯣ, ꯘꯔꯤꯁꯨ ꯌꯥꯎꯔꯤ꯫ ꯃꯌꯥꯝ, ꯌꯥꯔꯦ, ꯑꯩꯈꯣꯏ ꯐꯦꯃꯤꯂꯤꯒꯤ ꯐꯣꯇꯣ ꯁꯤꯗ ꯊꯝꯃꯅꯤ꯫ ꯁꯤꯗꯅ, ꯑꯣ, ꯌꯦꯡꯉꯨꯅꯦ꯫ ꯁꯤꯗꯅ ꯑꯩꯈꯣꯏ ꯑꯄꯨꯟꯕꯒꯤ ꯐꯣꯇꯣ ꯑꯣꯏꯅ ꯊꯝꯃꯁꯦꯕꯀꯣ꯫ ꯀꯣꯟꯅ ꯑꯩꯈꯣꯏ ꯃꯔꯤ ꯁꯨꯔꯀꯥꯟꯗ ꯁꯤꯗ ꯃꯔꯤ, ꯑꯩꯈꯣꯏꯒꯤ ꯐꯣꯇꯣ ꯐ꯭ꯔꯦꯝ, ꯐꯣꯇꯣꯁꯦ ꯁꯤꯒꯤꯁꯦ ꯄꯨꯟꯅ ꯑꯣꯏꯅ ꯍꯥꯞꯄꯅꯤ꯫ ꯁꯤ ꯁꯥꯏꯗꯇꯅ ꯑꯉꯥꯡ ꯑꯅꯤꯒꯤ ꯑꯗꯨꯃꯥꯏꯅ ꯇꯧꯔꯅꯤ꯫ ꯌꯥꯝ ꯍꯔꯥꯎꯔꯦ꯫ ꯅꯪ ꯀꯩꯅꯣ? ꯋꯥꯎ꯫ ꯚꯤꯗꯤꯑꯣꯁꯦ ꯋꯥꯎ ꯌꯥꯝ꯫ ओ तेरी, ये भी निकल गया है। ऐसा ꯎꯜꯇꯥ ꯑꯣꯏꯅ ꯎꯕ꯭ꯔꯥ ꯈꯪꯗꯦ꯫ ꯐ꯭ꯔꯣꯟꯇꯒꯤ ꯅꯝꯕꯅꯤꯅ ꯑꯣꯟꯅ ꯇꯩꯅ ꯑꯣꯏꯅ ꯎꯔꯝꯃꯅꯤ꯫ कितना सुंदर लग रहा है। ꯁꯨꯃꯥꯏꯅ ꯇꯧꯏ ꯌꯦꯡꯉꯨ꯫ और फिर इधर अंदर रखना क्या है? ꯀꯩꯅꯣ, ꯇꯦꯛꯏꯔꯣ ꯀꯩꯅꯣ? ꯇꯦꯛꯇꯦ, ꯑꯗꯨ ꯁ꯭ꯇꯦꯟ ꯀꯣꯟꯅ꯫ ꯑꯣ꯫ ꯑꯩꯒꯤ ꯐꯨꯔꯤꯠꯁꯦ ꯁꯤ ꯃꯌꯥꯝꯗ ꯂꯤꯠꯂꯒ ꯌꯦꯡꯍꯜꯂꯛꯀꯦꯀꯣ꯫ ꯁꯤꯁꯦ ꯑꯗ ꯈꯤꯇꯪ ꯂꯧꯊꯣꯛꯑꯒ ꯌꯦꯡꯉꯦ꯫ ꯁꯤ ꯑꯩꯅ ꯌꯥꯝ ꯄꯥꯝꯖꯅ ꯂꯩꯔꯝꯕꯅꯦꯕ꯫ ꯂꯧꯊꯣꯛ, ꯂꯧꯊꯣꯛ꯫ कैसे करना है? ꯃꯥꯅꯒ ꯁꯤꯟꯅꯔꯒꯦ꯫ ꯑꯁꯤꯒꯤ ꯁꯤꯅ ꯃꯊꯛꯀꯤꯅꯤ꯫ ꯎꯕ꯭ꯔꯥ ꯈꯪꯗꯦ꯫ ꯚꯤꯗꯤꯑꯣꯁꯤ ꯌꯥꯝꯅꯅꯦ ꯋꯥꯎ꯫ ऐसे? ये तो मेरा है। ꯑꯩ ꯂꯤꯠꯂꯒ ꯌꯦꯡꯍꯜꯂꯛꯀꯦ꯫ ꯁꯤꯗ ꯂꯩꯔꯦ ꯈꯣꯡꯒ꯭ꯔꯥꯎ꯫ ꯍꯥꯏꯕꯗꯤ? ꯁꯤꯗ ꯂꯩꯔꯦ ꯈꯣꯡꯒ꯭ꯔꯥꯎ꯫ ꯑꯗꯣ ꯃꯌꯥꯝ ꯂꯤꯠꯂꯒ ꯌꯦꯡꯍꯜꯂꯛꯀꯦꯀꯣ꯫ ꯃꯌꯥꯝ ꯑꯩꯒꯤ ꯗ꯭ꯔꯦꯁꯁꯦ, ꯑꯗꯣ ꯃꯌꯥꯝ ꯐꯖꯕ꯭ꯔꯥ ꯌꯦꯡꯉꯨ꯫ ꯁꯤ ꯗ꯭ꯔꯦꯁꯁꯦ ꯑꯩꯅ ꯌꯥꯝ ꯁꯥꯊꯤꯅ ꯄꯥꯝꯖꯅ ꯂꯩꯔꯝꯕ ꯗ꯭ꯔꯦꯁꯅꯤ꯫ ꯑꯗꯣ ꯃꯥꯅ ꯁꯤꯁꯦ ꯑꯩ ꯂꯧꯒꯅꯤ ꯈꯪꯗꯦꯕꯀꯣ, ꯑꯩꯅꯗꯤ ꯃꯉꯣꯟꯗ ꯍꯥꯏꯕꯅꯦꯕ, "ꯂꯧꯕꯤꯌꯨ, ꯂꯧꯕꯤꯌꯨ, ꯂꯧꯕꯤꯌꯨ" ꯍꯥꯏꯅ꯫ ꯑꯗꯣ ꯃꯥꯅꯗꯤ, "ꯀꯩꯒꯤ ꯂꯧꯗꯣꯏꯅꯣ, ꯄꯩꯁꯥ ꯂꯩꯇꯦ, ꯄꯩꯁꯥ ꯂꯩꯇꯦ" ꯀꯥꯏꯅ ꯌꯥꯝ ꯇꯧꯔꯝꯃꯦꯕꯀꯣ꯫ ꯑꯁꯤ ꯃꯃꯜ ꯇꯥꯡꯉꯤ ꯈꯣꯠꯂꯤ ꯀꯥꯏꯅ꯫ ꯌꯥꯝꯅꯁꯨ ꯀꯩꯁꯨ ꯌꯥꯝꯅ ꯇꯥꯡꯕꯁꯨ ꯅꯠꯇꯦꯕꯀꯣ꯫ ꯑꯗꯣ ꯑꯗꯣ ꯑꯩꯅ ꯑꯩꯒꯤ ꯒꯤꯐ ꯑꯣꯏꯅ, ꯑꯩꯒꯤ ꯕꯥꯔꯗꯦ ꯒꯤꯐꯇ ꯑꯣꯏꯅ ꯄꯤꯕꯤꯌꯨ, ꯄꯤꯕꯤꯌꯨ ꯍꯥꯏꯅ ꯍꯥꯏꯔꯝꯕꯅꯦꯕꯀꯣ ꯃꯥꯅ꯫ ꯑꯗꯣ ꯇꯨꯃꯤꯟꯅ ꯀꯛꯅ ꯂꯩꯔꯝꯕꯖꯥꯠꯅꯦ, ꯑꯩꯉꯣꯟꯗ ꯈꯪꯗꯅ꯫ ꯑꯗꯣ ꯉꯁꯤꯗꯤ ꯐꯪꯉꯦ ꯑꯩꯒꯤ ꯑꯄꯥꯝꯕ꯫ ꯑꯗꯣ ꯍꯧꯖꯤꯛꯇꯤ ꯇꯥꯏꯠ ꯑꯣꯏꯕ, ꯑꯩ ꯍꯛꯆꯥꯡꯁꯦ ꯆꯥꯎꯊꯣꯛꯏꯕ ꯀꯧꯕꯅꯤꯅ ꯍꯧꯖꯤꯛꯄꯨꯗꯤꯀꯣ꯫ ꯑꯗꯣ ꯃꯥꯅ ꯂꯧꯔꯝꯃꯤꯁꯦ ꯃꯤꯗꯤꯌꯝ ꯁꯥꯏꯖꯅꯦ, ꯑꯩꯒꯤꯗꯤ ꯃꯤꯗꯤꯌꯝ ꯁꯥꯏꯖꯅꯦꯕ ꯆꯥꯔꯤꯁꯦꯀꯣ ꯍꯥꯟꯅꯗꯒꯤꯁꯨ꯫ ꯑꯗꯣ ꯍꯧꯖꯤꯛꯇꯤ ꯑꯩ ꯍꯛꯆꯥꯡ ꯆꯥꯎꯊꯣꯛꯄ ꯀꯧꯕꯅꯤꯅ ꯈꯤꯇꯪꯗꯤ ꯇꯥꯏꯠ ꯑꯣꯏꯔꯦ꯫ ꯑꯗꯣ ꯃꯌꯥꯝ ꯌꯦꯡꯉꯨ ꯐꯖꯕ꯭ꯔꯥ ꯍꯥꯏꯅ ꯁꯤꯁꯦ꯫ ꯐꯗꯤ ꯐꯖꯕꯅꯦ ꯁꯤꯁꯦ꯫ ꯑꯩꯅ ꯍꯌꯦꯡ ꯀꯩꯅꯣ ꯇꯧꯔ ꯃꯇꯨꯡꯗꯀꯣ, ꯐꯖꯅ ꯀꯩꯅꯣ ꯇꯧꯔꯗꯤ ꯌꯥꯝ ꯐꯖꯗꯣꯏꯅꯦꯕꯀꯣ꯫ ꯕꯤꯔꯌꯥꯅꯤꯒꯤ ꯃꯆꯜꯁꯤꯒ, ꯁꯤꯒ ꯂꯦꯒ ꯄꯤꯁ, ꯃꯁꯥꯂꯥ ꯃꯌꯥꯝ ꯍꯥꯞꯆꯜꯂꯦ꯫ ꯀꯩꯅꯣꯒꯤ ꯃꯆꯜ ꯃꯌꯥꯝ꯫ ꯁꯤꯗ ꯆꯅꯝ ꯂꯩꯔꯦ, ꯁꯤꯡ ꯂꯩꯔꯦ, ꯇꯤꯜꯍꯧ ꯂꯩꯔꯦ꯫ ꯅꯨꯡꯗꯥꯡ ꯑꯣꯏꯕꯅꯤꯅ ꯀ꯭ꯂꯤꯌꯥꯔ ꯑꯣꯏꯗꯦ, ꯃꯣꯕꯥꯏꯜꯁꯤꯁꯨ ꯌꯥꯝꯅ ꯑꯇꯥꯡꯕ ꯑꯣꯏꯕꯅꯤꯅ꯫ ꯑꯩꯈꯣꯏꯒꯤ ꯚꯥꯃꯣꯟꯁꯤꯗ ꯂꯩꯖꯔꯦ꯫ ꯕꯤꯔꯌꯥꯅꯤ ꯊꯣꯡꯕꯒꯤ ꯚꯥꯃꯣꯟꯁꯤꯗ ꯂꯩꯖꯔꯦ꯫ ꯊꯣꯡꯕ ꯍꯩꯒꯗ꯭ꯔꯥ ꯍꯥꯏꯕ? ꯑꯃꯨꯛꯐꯥꯎ ꯊꯣꯡꯗ꯭ꯔꯤꯕꯅꯤꯀꯣ꯫ ꯑꯗꯣ ꯉꯁꯤꯅ ꯐꯥꯔꯁ ꯇꯥꯏꯝꯅꯤ꯫ ꯃꯣꯕꯥꯏꯜꯗꯁꯨ ꯉꯁꯥꯏ ꯌꯦꯡꯍꯧꯔꯤ ꯃꯥ ꯃꯣꯕꯥꯏꯜꯅ ꯀꯃꯥꯏꯅ ꯊꯣꯡꯉꯦ ꯍꯥꯏꯅ꯫ ꯑꯗꯣ ꯍꯥꯎꯔꯝꯗ꯭ꯔꯗꯤꯀꯣ ꯀꯃꯥꯏꯅ ꯇꯧꯅꯤ? ꯍꯥꯎꯍꯟ ꯇꯥꯕ꯫ ꯍꯥꯎꯒꯗ꯭ꯔꯥ? ꯍꯦ? ꯍꯥꯎꯗꯣꯏꯅꯦ, ꯍꯥꯎꯗꯣꯏꯅꯦ꯫ ꯈꯨꯕꯤ ꯆꯤꯛꯈꯥꯏꯗꯣꯏꯅꯦ꯫ ꯉꯁꯥꯏꯗꯤ ꯂꯥꯏꯠ ꯀꯥꯞꯄꯝꯗꯦꯅꯦ ꯁꯦ꯫ ꯈꯨꯕꯤ ꯆꯤꯛꯈꯥꯏꯅꯦ ꯑꯩ ꯃꯥꯒꯤ ꯕꯤꯔꯌꯥꯅꯤꯁꯦ ꯊꯣꯡꯕꯁꯦ꯫ ꯌꯦꯡꯕ ꯇꯥꯔꯦ ꯃꯍꯥꯎ꯫ ꯑꯗꯣ ꯃꯌꯥꯝ ꯑꯁꯤꯒꯤ ꯃꯨꯛꯕꯥꯡꯒꯤꯅꯦ, ꯍꯥꯏꯗꯤ ꯇꯣꯉꯥꯟꯅ ꯑꯣꯏꯅ ꯍꯥꯞꯆꯔꯛꯀꯅꯤ ꯕꯤꯔꯌꯥꯅꯤꯒꯤ꯫ ꯆꯥꯕꯒꯤ ꯃꯨꯛꯕꯥꯡ ꯑꯣꯏꯅ ꯇꯣꯉꯥꯟꯅ ꯍꯥꯞꯆꯔꯛꯀꯅꯤ꯫ ꯑꯗꯣ ꯃꯥ ꯑꯁꯤ ꯊꯣꯡꯕꯒꯤ ꯃꯑꯣꯡꯁꯤꯗꯤ ꯃꯌꯥꯝ ꯌꯦꯡꯃꯤꯟꯅꯁꯦꯕꯀꯣ, ꯑꯩꯒꯤ ꯁꯤꯒꯤ ꯕꯥꯔꯗꯦꯒꯤ ꯕ꯭ꯂꯣꯛꯁꯤꯗ꯫ ꯁꯤꯗ ꯉꯁꯥꯏꯒꯤ ꯆꯤꯀꯦꯟꯗꯣ ꯁꯤꯒ ꯇꯣꯠꯁꯜꯂꯒ ꯊꯝꯃꯦ꯫ ꯑꯗꯣ ꯁꯤꯗ ꯃꯥꯏꯁꯦ ꯈꯪꯗꯦꯅꯦ, ꯀꯥꯖꯨ, ꯕꯗꯥꯝꯒꯁꯨ ꯍꯥꯞꯇꯣꯔꯤ, ꯀꯥꯖꯨꯁꯨ ꯍꯥꯞꯇꯣꯔꯤ, ꯇꯦꯖꯄꯇꯥ ꯂꯩꯔꯦ, ꯁꯤꯗꯅ ꯑꯈ꯭ꯔꯣꯠꯀꯁꯨ ꯌꯥꯎꯔꯤ ꯃꯥꯏꯁꯦ꯫ ꯑꯗꯨꯒ ꯁꯤꯗꯅ ꯀꯦꯔꯣꯠꯁꯨ ꯈꯔ ꯃꯥꯁꯦ ꯐꯖꯅꯕꯒꯤꯗꯃꯛꯇ ꯆꯥꯏꯁꯟꯕꯗꯣ ꯑꯗꯨꯃꯥꯏꯅ ꯇꯧꯗꯣꯏꯔꯥ ꯀꯩꯅꯣ꯫ ꯑꯗꯩ ꯁꯤꯗꯅ ꯇꯣꯃꯦꯇꯣ ꯂꯩꯔꯦ꯫ ꯑꯗꯨꯒ ꯑꯩꯅ ꯁꯤꯒꯩꯁꯤꯒ ꯆꯤꯌꯥꯔꯗ ꯐꯝꯊꯔꯒ ꯑꯩꯅ ꯃꯥꯒꯤ ꯕꯤꯔꯌꯥꯅꯤ ꯊꯣꯡꯕꯁꯦ ꯌꯦꯡꯉꯤ꯫ ꯁꯤꯗꯅ ꯆꯦꯡ ꯂꯩꯔꯦ, ꯇꯤꯡꯊꯣꯛꯈ꯭ꯔꯕꯅꯦꯕ, ꯇꯤꯡꯉꯒ ꯉꯥꯏꯍꯥꯛ ꯇꯤꯡꯉꯒ ꯑꯗꯩ ꯑꯃꯨꯛ ꯆꯥꯝꯊꯣꯛꯑꯦ, ꯊꯝꯃꯦ꯫ ꯍꯥꯎꯔꯅꯤ꯫ ꯋꯥꯎ꯫ ꯁꯁꯤꯌꯥ꯫ ꯉꯁꯤꯒꯤ ꯕꯤꯔꯌꯥꯅꯤ ꯔꯦꯁꯤꯄꯤ꯫ ꯉꯥꯏꯈꯣ, ꯉꯥꯏꯈꯣ, ꯉꯥꯏꯈꯣ꯫ ꯆꯦꯡꯁꯦ ꯈꯤꯇꯪꯗꯤ ꯁꯥꯡꯕ ꯋꯥꯠꯂꯦꯀꯣ꯫ ꯑꯩꯈꯣꯏ ꯐꯥꯔꯁ ꯇꯥꯏꯝ ꯊꯣꯡꯖꯕꯅꯤ ꯃꯌꯥꯝ, ꯍꯩꯇ ꯍꯩꯇꯅ ꯊꯣꯡꯖꯕꯅꯤ꯫ ꯑꯗꯣ ꯃꯍꯥꯎꯗꯣ ꯍꯥꯎꯏ ꯍꯥꯎꯇꯦꯗꯣ ꯃꯌꯥꯝꯗ ꯍꯥꯏꯖꯔꯒꯦ꯫ ꯃꯊꯪꯗ ꯑꯩꯒꯤ ꯁꯤꯒꯤ ꯕ꯭ꯂꯣꯛꯁꯤꯗꯤ ꯃꯌꯥꯝ ꯂꯣꯏꯁꯤꯟꯖꯔꯒꯦ꯫ ꯁ꯭ꯋꯥꯏꯁꯤꯗ ꯑꯩꯒꯤ ꯕꯥꯔꯗꯦꯒꯤ ꯕ꯭ꯂꯣꯛꯁꯦ ꯌꯥꯝ ꯁꯥꯡꯈ꯭ꯔꯅꯦꯕꯀꯣ, ꯃꯨꯛꯕꯥꯡꯗꯣ꯫ ꯑꯁꯤꯒꯤ ꯕꯤꯔꯌꯥꯅꯤꯁꯤꯒꯤ ꯇꯣꯉꯥꯟꯅ ꯑꯣꯏꯅ ꯃꯨꯛꯕꯥꯡ ꯆꯥꯖꯕꯒꯤ ꯚꯤꯗꯤꯑꯣ ꯇꯣꯉꯥꯟꯅ ꯑꯣꯏꯅ ꯊꯥꯒꯠꯆꯔꯒꯦ꯫ ꯁꯤꯗ ꯂꯩꯔꯦ ꯕꯤꯔꯌꯥꯅꯤ꯫ ꯍꯥꯎꯗꯤ ꯍꯥꯎꯔꯅꯤ꯫ ꯕꯤꯔꯌꯥꯅꯤ ꯍꯥꯏꯔꯤꯁꯤꯗꯤ ꯕꯥꯔ ꯕꯥꯔ꯫ ꯑꯗꯣ ꯃꯌꯥꯝ, ꯑꯩꯒꯤ ꯚꯤꯗꯤꯑꯣꯁꯦ, ꯕꯥꯔꯗꯦꯒꯤ ꯕ꯭ꯂꯣꯛꯁꯦ ꯌꯥꯝ ꯁꯥꯡꯊꯈ꯭ꯔꯅꯤ, ꯑꯗꯨꯅ ꯁ꯭ꯋꯥꯏꯁꯤꯗ ꯁꯨꯝ ꯂꯣꯏꯁꯤꯟꯖꯔꯒꯦ꯫ ꯃꯌꯥꯝ ꯚꯤꯗꯤꯑꯣ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯒꯅꯨ꯫ ꯕꯥꯏ ꯕꯥꯏ꯫